ꯀꯩꯗꯧꯔꯤ ꯃꯌꯥꯝ ꯇꯧꯕꯤꯁꯤꯕꯣ ꯒꯥꯔꯤꯒꯁꯤꯅ ꯁꯤꯟ ꯊꯧꯔꯗꯅ ꯒꯥꯔꯤꯒꯤ ꯃꯈꯣꯟꯗ ꯑꯩꯈꯣꯏꯁꯦ ꯃꯣꯕꯥꯏꯜꯒ ꯇꯧꯕ ꯌꯥꯗ꯭ꯔꯦꯅꯦ ꯀꯩ ꯂꯩ ꯇꯥꯃꯣ ꯆꯍꯤꯗꯤ ꯑꯩꯈꯣꯏ ꯍꯜꯂꯝꯗꯧ ꯃꯥꯜꯂꯦ ꯑꯩꯗꯤ ꯌꯥꯝ ꯇꯟꯗꯣꯔꯤꯕꯣ Tamu inausa. Namba wai ke tao. ꯅꯤꯔꯦ ꯄꯤꯔꯁꯤꯅ ꯃꯔꯝꯁꯨ Nuji puna jairo. Puna jai tarde. Kari maram ki puna doino. Akoi na koi da kai kai kre. Seng na hina raga. Puri ka fajan lok thuoga ba. Gyan ta na I nai tang ai puna tao. ꯑꯗꯨ ꯌꯥꯔꯣꯏ ꯏꯇꯥꯎ ꯌꯥꯔꯣꯏ ꯑꯗꯨ ꯃꯤ ꯑꯣꯏꯔꯝꯃꯣ ꯀꯣ Kayino. ꯃꯤ ꯃꯅꯤꯡ ꯃꯌꯥꯗ ꯂꯨꯝꯐꯨ ꯇꯧꯕ ꯂꯩꯀꯥꯏꯗ ꯐꯥꯎꯖꯔꯦ ꯀꯥꯏꯅ ꯂꯩꯕ ꯈꯨꯗꯩꯗ ꯏꯁꯇꯤ ꯇꯛꯄ ꯀꯦꯅ ꯊꯣꯛꯂꯛꯎ ꯀꯨꯗ ꯂꯣꯏꯁꯟꯕ ꯀꯥꯡꯕꯨ ꯁꯣꯏ ꯑꯣꯏꯔꯝꯒꯅꯤ ꯍꯣꯏ ꯂꯤꯂꯥꯒꯤ ꯄꯛꯇꯕ ꯀꯥꯡꯕꯨ ꯍꯦꯛ ꯃꯥꯜꯂꯗꯅ ꯅꯣꯏ ꯑꯩꯈꯣꯏ ꯁꯥꯊꯤꯁꯤ ꯈꯪꯗ꯭ꯔꯣ ꯑꯩꯈꯣꯏ ꯌꯥꯝ ꯁꯥꯊꯤꯖꯥꯠꯅꯤꯅꯦ ꯃꯤ ꯑꯅꯤꯗꯕ ꯑꯩꯈꯣꯏ ꯇꯔꯦꯠꯅ ꯐꯨꯒꯥꯏꯔꯤꯕꯅꯤ ꯅꯠꯇ꯭ꯔ ꯏꯇꯥꯎ ꯇꯧꯔꯝꯅꯤ ꯁꯛꯁꯤꯡꯁꯦ ꯃꯣꯏ ꯇꯔꯦꯠ ꯅꯤꯄꯥꯜꯅ ꯃꯤ ꯑꯅꯤ ꯑꯍꯨꯝꯗ ꯐꯨꯏ ꯍꯥꯏꯁꯤꯕꯨ ꯑꯁꯤꯕꯨ ꯁꯥꯊꯤꯕ ꯍꯥꯏꯒꯗ꯭ꯔꯅꯦ ꯃꯥꯟꯗꯦꯗ Hey, noi tare ni fana mi ani ahum da puyam na tro. Akoi na diva mi tare ni fana pudarim ni. Kangena. Aduna draw chale funeroji. Itao English. ꯍꯣꯏ ꯑꯩ ꯁꯥꯎꯔꯣꯏ ꯁꯥꯎꯗꯝ ꯅꯣꯏ ꯑꯩꯁꯤ ꯀꯅꯥꯅꯣ ꯈꯪꯉꯕ ꯍꯥ ꯑꯦ ꯀꯅꯥꯅꯣ ꯅꯪ ꯀꯅꯥꯅꯣ ꯑꯩꯈꯣꯏ ꯈꯪꯗꯦ ꯅꯪ ꯀꯅꯥꯅꯣ ꯑꯩꯁꯦ ꯁꯤ ꯚꯥꯞ ꯇꯥꯔꯕ ꯁꯤ ꯐꯣꯔ ꯀ꯭ꯔꯦꯛꯅ ꯐꯨꯙꯔꯛꯑꯗꯤꯕ ꯊꯥꯡꯒꯠꯂ ꯂꯪꯉꯗꯤ ꯆꯤꯡꯒ ꯃꯊꯛꯇ ꯀꯣꯔꯣꯡ ꯉꯔꯥꯡ ꯑꯣꯟꯅꯤ ꯁꯤꯡꯖꯥꯐꯝ ꯍꯧꯅꯤ ꯑꯗꯨꯗꯤ ꯅꯣꯏ ꯍꯥꯟꯅ ꯊꯤꯟꯒꯦꯕ꯭ꯔꯥ ꯑꯩ ꯍꯥꯟꯅ ꯊꯤꯜꯂꯣꯕ꯭ꯔꯥ Yam saulunu ko. Ising chapam de entok na ba nung jungle ay pani. ꯑꯦ ꯅꯉꯣꯟꯗ ꯆꯥꯟꯁ ꯄꯤꯗꯦ ꯍꯥꯏꯅꯤ ꯀꯣ ꯆꯥꯟꯁ ꯍꯥꯟꯅ ꯄꯤꯒꯦ ꯅꯪ ꯍꯥꯟꯅ ꯊꯤꯟꯖꯔꯣꯁꯦ ꯏꯇꯥꯎ ꯏꯪꯂꯤꯁ ꯑꯄꯤꯛꯄ ꯊꯤꯜꯂꯣꯁꯦ ꯊꯤꯜꯂꯣꯁꯦ ꯊꯤꯜꯂꯣꯕ